ꯑꯩꯈꯣꯏꯅ ꯉꯁꯤ Keishamthong Kendra ꯒꯤ MLA ꯑꯩꯈꯣꯏꯒꯤ ꯁꯥꯄꯝ Nishikanta ꯃꯐꯝꯗ ꯑꯩꯈꯣꯏ Nganapi Thong Mapan Meira Paibi Loop amadi SWC clubꯀꯤ ꯃꯦꯝꯕꯔꯁꯤꯡꯅ ꯀꯣꯜꯂꯤꯕ ꯖꯒꯥꯗꯒꯤ ꯑꯩꯈꯣꯏ MLAꯒꯤ ꯃꯐꯝꯗ ꯑꯩꯈꯣꯏ ꯃꯦꯃꯣꯔꯦꯟꯗꯝ ꯑꯃꯈꯛ ꯄꯤꯖꯕ ꯂꯥꯛꯆꯕꯅꯤ ꯑꯩꯈꯣꯏꯅ ꯄꯤꯖꯔꯤꯕ ꯃꯦꯃꯣꯔꯦꯟꯗꯝꯗꯤ ꯍꯧꯖꯤꯛ ꯑꯩꯈꯣꯏꯒꯤ ꯃꯅꯤꯄꯨꯔꯗ ꯍꯧꯖꯤꯛꯀꯤ ꯑꯩꯈꯣꯏꯒꯤ ꯁꯦꯟꯁꯁ ꯇꯧꯒꯅꯤ ꯍꯥꯏꯅ ꯍꯥꯏꯔꯛꯏꯕꯁꯤꯗ ꯑꯩꯈꯣꯏ ꯄ꯭ꯔꯖꯥ ꯑꯃ ꯑꯣꯏꯅ ꯁꯦꯟꯁꯁ ꯇꯧꯗ꯭ꯔꯤꯉꯩꯒꯤ ꯃꯃꯥꯡꯗ NRC ꯍꯥꯟꯅ ꯇꯧꯕꯤꯌꯨ ꯑꯗꯨꯒ ꯁꯦꯟꯁꯁꯅ NRC ꯇꯧꯔꯕ ꯃꯇꯨꯡꯗ ꯁꯦꯟꯁꯁ ꯇꯧꯕꯤꯌꯨ ꯍꯥꯏꯗꯅ ꯑꯩꯈꯣই MLAꯗ ꯃꯦꯃꯣꯔꯦꯟꯗꯝ ꯄꯤꯕ ꯂꯥꯛꯆꯕꯅꯤ ꯑꯗꯨꯅ ꯑꯊꯨꯕ ꯃꯇꯝꯗ ꯑꯩꯈꯣꯏ ꯁ꯭ꯇꯦꯠ ꯒꯚꯔꯟꯃꯦꯟꯠ ꯑꯃꯗꯤ ꯏꯟꯗꯤꯌꯥ ꯒꯚꯔꯟꯃꯦꯟꯠ ꯑꯅꯤꯅ ꯑꯩꯈꯣꯏ ꯍꯧꯖꯤꯛ ꯆꯪꯁꯤꯜꯂꯤꯕ ꯕꯔꯅꯤꯡ ꯏꯁꯨ ꯑꯁꯤꯒꯤ ꯌꯥꯁꯟꯅꯕ ꯄꯨꯕꯤꯔꯛꯇꯨꯅ ꯄ꯭ꯔꯖꯥꯒꯤ ꯏꯍꯨꯜ ꯈꯪꯅ ꯑꯩꯈꯣꯏꯒꯤ NRC ꯆꯠꯍꯟꯕꯤꯌꯨ ꯍꯥꯏꯕ ꯋꯥꯐꯝꯁꯦ ꯑꯊꯨꯕ ꯃꯇꯝꯗ ꯊꯕꯛ ꯑꯣꯏꯅ ꯑꯣꯟꯊꯣꯛꯄꯤꯌꯨ ꯑꯗꯨꯒ NRC ꯆꯠꯂꯕ ꯃꯇꯨꯡꯗ ꯄ꯭ꯔꯖꯥꯒꯤ ꯁꯦꯟꯁꯁꯁꯦ ꯊꯤꯕꯤꯌꯨ ꯍꯥꯏꯕꯗꯨ ꯑꯩꯈꯣꯏ ꯉꯁꯤꯒꯤ ꯃꯦꯃꯣꯔꯦꯟꯗꯝ ꯄꯤꯖꯕ ꯂꯥꯛꯆꯕ ꯑꯁꯤꯗ ꯊꯝꯖꯔꯤꯕ ꯄꯥꯎꯗꯝꯅꯤ ꯑꯗꯨꯒ ꯂꯣꯏꯅꯅ ꯑꯩꯈꯣꯏꯅ ꯆꯪꯁꯤꯟꯖꯔꯛꯏꯕ ꯑꯁꯤꯁꯨ JFDꯒꯤ ꯃꯈꯥꯗ ꯑꯩꯈꯣꯏ ꯆꯪꯁꯤꯟꯖꯔꯛꯄꯅꯤ ꯑꯗꯨꯒ ꯁꯔꯀꯥꯔ ꯑꯃꯗꯤ JFD ꯑꯅꯤꯒꯤ ꯌꯥꯅꯕ ꯄꯨꯕꯤꯔꯛꯑꯕ ꯃꯇꯨꯡꯗ ꯑꯩꯈꯣꯏꯒꯤ NRC ꯇꯧꯕꯤꯌꯨ ꯑꯗꯨꯒ ꯁꯦꯟꯁꯁ ꯑꯃꯨꯛ ꯀꯣꯟꯅ ꯇꯧꯕꯤꯌꯨ ꯍꯥꯏꯕ ꯋꯥꯐꯝꯁꯦ ꯑꯩꯈꯣꯏ ꯁꯔꯀꯥꯔꯒꯤ ꯃꯤꯠꯌꯦꯡ ꯆꯪꯕꯤꯌꯨ ꯍꯥꯏꯅ ꯑꯩꯈꯣꯏ Nganapi Thong Mapan Nupi Loop amadi Keishamthong constituency MLAꯗ ꯑꯩꯈꯣꯏ ꯊꯝꯖꯔꯤ